Welcome back to our new video. ꯆꯥꯃꯤꯟꯅꯁꯤ ꯍꯥꯏꯕ ꯚꯤꯗꯤꯑꯣꯁꯦ ꯉꯁꯤꯁꯨ ꯑꯃꯨꯛ ꯅꯝꯖꯔꯦ ꯃꯌꯥꯝ꯫ ꯉꯁꯤ ꯆꯧ, ꯆꯧꯅꯦ, ꯆꯤꯀꯟ ꯆꯧ, ꯑꯗꯒꯤ ꯀꯔꯤꯅꯣ ꯁꯤꯅ? ꯁꯤꯅ ꯐ꯭ꯔꯥꯏ ꯔꯥꯏꯁ, ꯁꯤꯅ ꯌꯨꯝꯗ ꯍꯧꯕ꯫ ꯑꯗꯨ ꯁꯤꯅ ꯑꯩꯈꯣꯏ ꯑꯣꯔꯗꯔ ꯇꯧꯔꯒ, ꯑꯩꯈꯣꯏ ꯁꯤ ꯒꯤꯇꯣꯅꯤꯗꯩ ꯑꯣꯔꯗꯔ ꯇꯧꯔꯒ ꯂꯧꯖꯕꯅꯦ꯫ ꯌꯦꯔꯨꯝꯗꯤ ꯐꯨꯠꯄꯅꯦ꯫ ꯑꯗꯨꯗꯩ ꯁꯤꯅ ꯖꯨꯁ, ꯁ꯭ꯇ꯭ꯔꯣꯕꯦꯔꯤ ꯖꯨꯁ꯫ ꯖꯨꯁꯇꯤꯀꯣ, ꯂꯥꯟꯅ ꯈꯟꯕꯤꯅꯨ꯫ ꯂꯥꯟꯅ ꯈꯟꯕꯤꯅꯨ꯫ ꯉꯁꯤꯗꯤ ꯑꯩꯈꯣꯏ ꯀꯨꯏꯁꯨ ꯀꯨꯏꯔꯦꯀꯣ꯫ ꯃꯃꯥꯡ ꯀꯨꯏꯗꯤ ꯀꯨꯏꯗꯔꯤ ꯆꯥꯃꯤꯟꯅꯁꯤ ꯅꯝꯕ꯫ ꯑꯗꯨ ꯑꯣꯏꯔꯁꯨ ꯑꯩꯈꯣꯏ ꯉꯁꯤꯗꯤ ꯁꯨꯝ ꯆꯧ ꯆꯥꯁꯦ ꯍꯥꯏꯕꯗꯨꯗ ꯚꯤꯗꯤꯑꯣ ꯅꯝꯍꯧꯔꯁꯦ꯫ ꯁꯣꯁ ꯃꯈꯜ ꯃꯈꯜ ꯂꯩꯔꯦ ꯁꯤꯗ꯫ ꯀꯩ ꯀꯩ ꯈꯪꯗꯦ, ꯁꯤꯅ ꯆꯤꯂꯤ ꯁꯣꯁ ꯂꯩꯔꯦ꯫ ꯁꯤꯅ ꯀꯔꯤꯅꯣ? ꯁꯤꯁꯨ ꯆꯤꯂꯤꯅꯦ, ꯀꯩꯅꯣꯅꯦ, ꯒ꯭ꯔꯤꯟ ꯆꯤꯂꯤ ꯑꯣꯏꯕ꯫ ꯁꯤꯅ ꯀꯔꯤ? ꯈꯪꯗ꯭ꯔꯦ, ꯒ꯭ꯌꯥꯟ ꯃꯦꯟ ꯇꯥꯗꯦ꯫ ꯁꯤꯅꯅꯦ, ꯀꯩꯅꯣ, ꯑꯩꯈꯣꯏꯒꯤ ꯁꯤ ꯈꯔ ꯆꯪꯁꯤꯜꯂ ꯎꯠꯂꯣ꯫ ꯁꯤꯅ ꯀꯩꯅꯣꯅꯦ, ꯚꯦꯅꯤꯒꯔ, ꯀꯩꯅꯣ ꯑꯣꯏ, ꯋꯥꯇꯔꯒ ꯚꯦꯅꯤꯒꯔꯒ ꯇꯧꯔꯒ ꯃꯤꯛꯁ ꯇꯧꯔ ꯇꯧꯕꯅꯦ ꯁꯤ꯫ ꯌꯥꯝ ꯍꯥꯎꯈ꯭ꯔꯖꯥꯠꯅꯤ ꯀꯥꯏ꯫ ꯆꯥꯁꯦ, ꯂꯥꯝꯃꯦ꯫ ꯑꯩꯗꯤ ꯀꯨꯏꯔꯕꯅꯤ ꯆꯥꯅꯤꯡꯕ꯫ ꯑꯗꯨ ꯍꯧꯖꯤꯛ ꯆꯥꯔ ꯌꯦꯡꯒꯦ, ꯇꯦꯁ ꯀꯃꯥꯏꯅ ꯇꯧꯒꯦꯅ꯫ ꯃꯌꯥꯝ ꯏꯪꯕꯗꯤ ꯀꯃꯥꯏꯅ ꯇꯧꯔꯤꯒꯦ? ꯑꯗꯨꯅꯦ ꯍꯥꯏꯁꯦ꯫ ꯍꯥꯎꯕ꯭ꯔꯥ ꯌꯦꯡꯉꯣ꯫ ꯀꯌꯥꯝ ꯆꯥꯛꯈꯣꯝ ꯆꯥꯎꯕ ꯇꯥꯟꯅꯁꯦ꯫ ꯆꯥꯛꯈꯣꯝ ꯆꯥꯎꯕ꯫ ꯅꯪ ꯆꯥꯈ꯭ꯔꯕ? ꯆꯥꯎ ꯌꯥꯗ꯭ꯔꯦ꯫ ꯍꯥꯎꯔꯦ꯫ ꯍꯥꯎꯔꯦ꯫ ꯑꯁ, ꯏꯪꯕꯅ ꯌꯥꯗꯦ ꯁꯤꯗꯗꯤ꯫ ꯀꯃꯥꯏꯅ ꯇꯧꯋꯤ? ꯃꯌꯥꯝ ꯀꯃꯥꯏꯅ ꯇꯧꯔꯤꯒꯦ? ꯗꯦꯜꯂꯤꯗꯤ ꯂꯣꯏꯔꯦ꯫ ꯁ꯭ꯅꯣ ꯇꯥꯔꯦ꯫ ꯍꯥꯏꯕꯗꯤ ꯀꯨꯏꯅ ꯑꯃ ꯑꯌꯨꯛꯀꯗꯤ ꯍꯧꯒꯠ ꯉꯝꯗ꯭ꯔꯦ꯫ ꯑꯩꯈꯣꯏ ꯉꯟꯅ ꯍꯧꯒꯠꯆꯒꯦ, ꯑꯦꯛꯁꯔꯁꯥꯏꯁꯀ ꯇꯧꯒꯦ ꯈꯟꯖꯕꯅꯦ꯫ ꯎꯟ ꯇꯥꯏ, ꯐꯃꯨꯡꯗ ꯎꯟ ꯇꯥꯁꯜꯂꯦ꯫ ꯍꯥꯎꯔꯦ꯫ ꯑꯩꯈꯣꯏ ꯅꯍꯥꯟꯈꯣꯏꯗꯤ ꯂꯣꯏꯅ ꯂꯣꯏꯅ ꯆꯥ ꯉꯝꯗꯕꯅꯦ꯫ ꯉꯁꯤꯗꯤ ꯍꯦꯛꯇ ꯆꯥꯔꯁꯦ꯫ ꯍꯦꯛꯇ ꯅꯩꯔꯁꯦ꯫ ꯍꯦꯛꯇ ꯆꯥꯔꯁꯦ꯫ ꯍꯦꯛꯇ ꯅꯩꯔꯒ ꯍꯣꯔꯦꯟ ꯇꯨꯝꯕ ꯉꯝꯗꯗꯅ ꯁꯤꯔꯅꯤ ꯑꯃꯨꯛ꯫ ꯏꯪꯊꯝꯊꯥꯅꯦ ꯇꯨꯝ꯫ ꯏꯪꯊꯝꯊꯥ ꯅꯠꯇ꯭ꯔꯣ ꯇꯨꯝꯗꯦ ꯍꯥꯏꯅꯩꯗꯣ? ꯇꯨꯝꯒꯟꯗ꯭ꯔꯤꯁꯦ? ꯇꯦꯁ ꯇꯧꯁꯦ꯫ ꯆꯤꯌꯔꯁ꯫ ꯋꯥꯎ꯫ ꯍꯥꯎꯏꯅꯦ꯫ ꯍꯥꯎꯋꯦ꯫ ꯉꯁꯤꯅ ꯑꯍꯥꯟꯕ ꯊꯛꯏꯁꯦ꯫ ꯉꯁꯤꯅ ꯑꯍꯥꯟꯕꯅꯦ ꯑꯩꯅ ꯍꯥꯏꯕꯅꯦ, ꯑꯩꯅ ꯂꯧꯕꯗꯁꯨꯅꯦ, ꯁꯤ ꯖꯨꯁꯁꯦ꯫ ꯀꯩꯅꯣ ꯁꯤ ꯖꯨꯁꯁꯦ ꯑꯝꯇ ꯎꯗꯔꯤꯌꯦ, ꯀꯔꯝꯕ ꯖꯨꯁꯅꯣ ꯍꯪꯕ꯫ ꯁ꯭ꯇ꯭ꯔꯣꯕꯦꯔꯤꯒꯤꯅꯦ꯫ ꯌꯦꯔꯨꯝꯁꯤꯁꯨ ꯁꯨꯃꯥꯏꯅ꯫ ꯆꯥꯗꯣꯏꯅꯤ ꯀꯩꯅꯣ꯫ ꯑꯃꯨꯛꯇꯪꯗ ꯆꯥꯁꯦ, ꯑꯃꯨꯛꯇꯪꯗ ꯇꯥꯟꯅꯁꯦ꯫ ꯇꯨ ꯃꯌꯥꯝ꯫ ꯉꯝꯃꯔꯣꯏ꯫ ꯑꯃꯨꯛꯇꯪꯗ, ꯑꯃꯨꯛꯇꯪꯗ ꯌꯦꯡꯁꯦꯕ, ꯉꯝꯕ꯭ꯔꯥ ꯌꯦꯡꯅꯁꯦꯕ꯫ ꯉꯥꯏꯈꯣ, ꯑꯩ ꯌꯥꯒꯦ ꯌꯥꯝ ꯌꯥꯎꯔꯤꯌꯦ꯫ ꯉꯥꯏꯈꯣ, ꯌꯥꯒꯦ ꯇꯧꯔꯒ ꯇꯥꯟꯅꯁꯤꯀꯣ꯫ Ready? Ready? One, two, three. ꯌꯥ ꯍꯥꯡꯇꯣꯛꯑ ꯌꯦꯡꯉꯨ꯫ ꯀꯅꯥ ꯍꯥꯡꯉꯤꯗꯣ? ꯐꯨꯟꯒꯦ ꯇꯧꯋꯦ꯫ ꯌꯥ! ꯍꯧꯖꯤꯛ ꯁꯥꯏꯕ ꯂꯣꯏꯗꯔꯤꯌꯦ꯫ ꯁꯥꯏꯍꯧꯔꯣ ꯑꯗꯨꯗꯤ꯫ ꯑꯩ ꯁꯣꯝꯗ ꯆꯧ ꯁꯥꯏꯔꯒꯦ꯫ ꯉꯝꯃꯔꯣꯏ, ꯍꯣꯔꯦꯟ ꯄꯨꯛ ꯅꯥꯕ꯫ ꯁꯤꯅꯤꯅꯦ ꯇꯥꯟꯅꯕ ꯍꯥꯏꯁꯦ꯫ ꯆꯥꯛꯈꯨꯝ ꯆꯥꯎꯕꯤ ꯇꯥꯟꯅꯁꯤ꯫ ꯉꯥꯏꯈꯣ, ꯌꯦꯔꯨꯝ ꯂꯣꯏꯗ꯭ꯔꯤ꯫ ꯂꯣꯏꯔꯦ, ꯑꯩꯒꯤ ꯂꯣꯏꯔꯦ꯫ ꯅꯣꯏ ꯇꯥꯟꯅꯕꯒꯗꯤ ꯉꯝꯃꯣꯏ꯫ ꯃꯃꯨꯠ ꯇꯥꯅ ꯆꯥꯕ ꯐꯪꯗꯦꯕ꯫ ꯑꯗꯨꯅ ꯍꯥꯏꯁꯦ꯫ ꯃꯃꯨꯠ ꯇꯥꯅ ꯆꯥꯗ꯭ꯔꯗꯤ, ꯀꯩ, ꯍꯣꯔꯦꯟ ꯍꯦꯛꯇ ꯆꯥꯅꯤꯡꯉꯦꯗꯣ꯫ ꯑꯃꯨꯛ ꯂꯥꯝꯃꯛꯑꯦ ꯑꯗꯣ꯫ ꯑꯗꯨꯅꯦ꯫ ꯃꯍꯥꯎꯗꯣ ꯀꯥꯎꯊꯣꯛꯈꯤꯗꯅ꯫ ꯆꯥꯗ꯫ ꯍꯥꯎꯔꯦ꯫ ꯌꯥꯎꯔꯝꯗ꯭ꯔꯦ꯫ ꯆꯤꯂꯤꯁꯦ ꯈꯔ ꯌꯥꯝ ꯂꯧꯔꯦ꯫ ꯃꯈꯥꯏ꯫ ꯑꯩ ꯑꯦꯛꯁꯇ꯭ꯔꯥ ꯂꯧꯔꯁꯤꯔ? ꯁꯤꯃꯗꯤ ꯐꯖꯅ ꯍꯥꯎꯋꯦ꯫ ꯂꯥꯏꯃ ꯅꯆꯤꯟ ꯊꯤ ꯍꯥꯏꯅꯤ꯫ ꯅꯪ ꯁꯤ ꯗꯥꯏꯂꯣꯛꯁꯦ ꯈꯪꯕ꯭ꯔꯥ? ꯂꯥꯏꯃ ꯅꯆꯤꯟ ꯊꯤ ꯍꯥꯏꯅꯤ, ꯐꯖꯅ ꯍꯥꯎꯔꯦꯕꯣ꯫ ꯑꯁꯨꯛ ꯐꯖꯕ ꯗꯥꯏꯂꯣꯛꯁꯦ ꯅꯪ ꯍꯧꯖꯤꯛꯐꯥꯎ ꯍꯩꯇꯔꯤ꯫ ꯍꯥꯏꯔꯣ꯫ ꯂꯥꯏꯃ ꯅꯆꯤꯟ ꯊꯤꯅꯤ꯫ ꯅꯠꯇꯦ, ꯂꯥꯏꯃ ꯅꯆꯤꯟ ꯊꯤ ꯍꯥꯏꯅꯤ ꯍꯥꯏꯔꯣ꯫ ꯇꯜꯂꯦ ꯑꯗꯨ ꯗꯥꯏꯂꯣꯛ꯫ ꯆꯥꯊꯣꯛꯀꯦ, ꯅꯄꯥ ꯀꯅꯥ ꯃꯣꯇꯣꯔ ꯒꯥꯔꯤ ꯊꯤꯟꯗꯣꯏꯅꯣ? ꯅꯪ ꯗꯥꯏꯂꯣꯛꯇꯣ ꯌꯥꯝ ꯅꯣꯛꯅꯕ꯫ ꯅꯪ ꯉꯔꯥꯡ ꯑꯩ ꯂꯥꯏꯐꯇꯅꯦ ꯆꯤꯡꯉꯦ꯫ ꯀꯅꯥꯅꯣꯝꯅꯅꯦ ꯆꯤꯡꯂꯦꯟꯅ ꯅꯣꯛꯄ ꯇꯥꯗꯕ ꯀꯨꯏꯔꯦ, ꯑꯝꯇ ꯅꯣꯛꯍꯜꯂꯛꯑꯣ ꯍꯥꯏ꯫ ꯅꯣꯛꯄ ꯇꯥꯗꯕ ꯀꯨꯏꯔꯦ, ꯑꯝꯇ ꯅꯣꯛꯍꯜꯂꯛꯑꯣ꯫ ꯉꯔꯥꯡ ꯎꯇꯤꯗ ꯈꯪꯕꯗꯣ, ꯑꯗꯨꯗ꯫ ꯌꯦꯔꯨꯝꯒꯤ ꯔꯦꯛ ꯎꯆꯤ ꯌꯥꯎ ꯂꯩꯔꯝꯃꯤꯅꯦ꯫ ꯃꯣꯏ ꯎꯆꯤꯁꯤ ꯀꯃꯥꯏꯅ ꯇꯧ ꯇꯥꯟꯗꯣꯏꯅꯣ ꯈꯪꯗꯦ꯫ ꯌꯥꯝ ꯍꯩꯅꯗꯦ꯫ ꯀꯥꯏꯗꯩꯕꯨ ꯁꯤꯗꯕꯨ ꯀꯥꯏꯗ ꯂꯩꯔꯤꯅꯣ ꯈꯪꯗꯦ꯫ ꯑꯣ, ꯆꯥꯕꯁꯤ ꯎꯆꯤ ꯋꯥꯔꯤ ꯅꯠꯇꯗꯤ ꯂꯩꯇꯦ꯫ ꯅꯪꯅ ꯍꯧꯔꯦ ꯅꯠꯇ꯭ꯔꯣ? ꯑꯗꯨ ꯌꯥꯔꯦ꯫ ꯇꯤꯁꯨ ꯄꯦꯄꯔ ꯌꯥꯎꯍꯧꯗ꯭ꯔꯦ꯫ ꯑꯗꯨ ꯆꯧꯁꯦ ꯈ꯭ꯋꯥꯏꯗꯩ ꯍꯥꯎꯕꯁꯦ ꯑꯃꯅꯦ꯫ ꯑꯉꯥꯡꯒꯤ ꯕꯔꯊꯗꯦꯗ ꯇꯧꯕ ꯆꯧ꯫ ꯍꯣꯏ, ꯌꯨꯝꯗ ꯍꯧꯖꯕꯗꯣ꯫ ꯑꯗꯨꯅ ꯈ꯭ꯋꯥꯏ ꯕꯦꯁ ꯇꯥꯏ꯫ ꯍꯥꯎꯁꯨ ꯍꯥꯎꯋꯦ꯫ ꯑꯗꯨꯗꯁꯨ ꯅꯠꯇꯤꯌꯦ꯫ ꯑꯩꯈꯣꯏꯒꯤ ꯂꯨꯍꯣꯡꯕꯩ, ꯑꯩꯈꯣꯏ ꯆꯦ ꯍꯣꯏ ꯂꯨꯍꯣꯡꯈꯤꯕꯩꯒꯤꯗ ꯍꯩꯖꯤꯡꯄꯣꯠ ꯅꯨꯃꯤꯠꯇꯒ ꯆꯧ ꯑꯩꯈꯣꯏꯅꯒ ꯍꯧꯖꯩꯌꯦꯕ꯫ ꯑꯗꯨꯒ ꯑꯗꯨꯝ ꯍꯥꯎꯋꯦꯕ꯫ ꯑꯩꯈꯣꯏꯒꯤ ꯈꯥꯡ ꯑꯆꯧꯕ ꯑꯃ ꯉꯧꯔꯒꯅꯦ, ꯑꯗꯨꯝ ꯈꯔ ꯈꯔ ꯀꯣꯠꯂ ꯀꯣꯠꯂ ꯆꯥꯈꯤꯕꯗꯣ ꯑꯗꯨꯝ ꯀꯩꯅꯣ ꯇꯧꯋꯦꯕ, ꯍꯥꯎꯋꯦꯕ꯫ ꯃꯌꯥꯝꯒꯤ ꯑꯗꯨꯃꯥꯏꯅ ꯇꯧꯕꯗꯨꯅ ꯍꯦꯟꯅ꯫ ꯈꯤꯇꯪ ꯇꯥꯔꯤ ꯇꯥꯔꯤ ꯈꯤꯇꯪ ꯉꯧꯕꯗꯨꯗꯤ ꯍꯥꯎꯇ꯭ꯔꯥ? ꯃꯌꯥꯝ ꯄꯨꯂꯞ ꯉꯧꯕꯗꯣ꯫ ꯑꯗꯣ ꯌꯨꯝꯗ ꯇꯧꯕꯗꯤ ꯆꯥꯕ ꯐꯪꯗꯦ, ꯃꯊꯣꯡ ꯃꯔꯝ ꯈꯪꯗꯦ꯫ ꯌꯨꯝꯗ ꯇꯧꯕ ꯐꯪꯁꯟ, ꯏꯁꯥꯒꯤ ꯑꯣꯏꯕ ꯍꯣꯏ꯫ ꯃꯊꯣꯡ ꯃꯔꯝ ꯈꯪꯗꯦ꯫ ꯄꯣꯠ ꯆꯥꯁꯨ ꯆꯥꯅꯤꯡꯗꯕꯅꯤ ꯀꯌꯥ꯫ ꯌꯨꯝꯗ ꯇꯧꯕꯁꯦ ꯆꯥꯅꯤꯡꯗꯦ, ꯃꯤꯅ ꯆꯥꯈꯤꯕꯗꯨꯅ ꯍꯦꯟꯅ ꯍꯔꯥꯎꯕꯅꯤ, ꯄꯨꯛꯁꯨ ꯊꯟꯕꯅꯤ꯫ ꯃꯤꯒꯤꯅꯦꯕꯨ ꯍꯥꯏꯔꯗꯤ 10ꯃꯨꯛ ꯆꯥꯊꯣꯛꯅꯤꯡꯉꯦ꯫ ꯑꯗꯨꯒ ꯃꯤꯒꯤꯅꯦ ꯍꯥꯏꯔꯗꯤ, "ꯑꯁ, ꯈꯔ ꯌꯥꯝ ꯄꯨꯔꯛꯎ ꯌꯥꯗ꯭ꯔꯣ?"ꯒ ꯍꯥꯏꯔꯒ ꯋꯥ ꯂꯩꯇ꯭ꯔꯤꯉꯩꯗ꯫ ꯌꯥꯝꯃꯟꯗꯦꯅ꯫ ꯌꯥꯝꯃꯝꯗꯦ, ꯑꯩ ꯌꯥꯝꯃꯝꯗꯦ, ꯌꯥꯝꯃꯟꯗꯦ꯫ ꯁꯤ ꯈꯤꯇꯪꯁꯤꯗꯤ ꯀꯅꯥꯅ ꯆꯥ ꯀꯅꯥ ꯌꯦꯡꯗꯣꯏꯅꯣ ꯀꯥꯏ꯫ ꯅꯪꯅ ꯍꯥꯞꯇꯕꯗꯣ ꯁꯤꯡꯖꯨ꯫ ꯁꯤꯡꯖꯨꯒꯤ ꯗꯥꯏꯂꯣꯛ꯫ ꯅꯣꯏ ꯁꯤꯡꯖꯨ ꯑꯍꯥꯎꯕ꯫ ꯑꯩꯈꯣꯏ ꯑꯗꯨꯗꯁꯨ ꯍꯥꯎꯏ ꯁꯤꯡꯖꯨ꯫ ꯀꯨꯏꯔꯦꯀꯣ ꯁꯤꯡꯖꯨ ꯑꯍꯥꯎꯕ ꯆꯥꯈꯤꯗꯕꯗꯣ꯫ ꯅꯪ ꯉꯥꯎꯖꯕꯗꯣ꯫ ꯑꯩ ꯁꯤꯡꯖꯨꯗꯤ꯫ ꯅꯣꯏ ꯕꯥꯃꯣꯟ ꯃꯥꯝꯇꯣꯞꯇ ꯊꯣꯛ ꯌꯣꯟꯕ ꯁꯤꯡꯖꯨ꯫ ꯁꯤꯡꯖꯨꯗꯤ ꯍꯅꯨꯕꯤꯅ ꯊꯣꯡꯕ ꯌꯣꯟꯕꯗꯪ ꯍꯥꯎꯕ꯫ ꯑꯇꯩ ꯇꯧꯕ ꯆꯥꯅꯤꯡꯗꯦ꯫ ꯌꯨꯝꯗ ꯇꯧꯕꯗ ꯍꯥꯎꯕꯗꯤ ꯍꯥꯎꯋꯦ, ꯐꯅꯌꯥꯝ ꯍꯥꯎꯋꯦ, ꯑꯗꯨ ꯑꯣꯏꯇꯥꯔꯁꯨ ꯃꯒꯨꯟ ꯌꯥꯎꯗꯦ꯫ ꯈꯪꯗꯦꯗ꯫ ꯑꯩꯈꯣꯏ ꯑꯗꯨꯗꯁꯨ ꯑꯃ ꯂꯩꯔꯝꯃꯦ, ꯑꯍꯟ, ꯑꯩꯈꯣꯏꯅ ꯑꯉꯥꯡ ꯑꯣꯏꯔꯤꯉꯩꯗ ꯄꯣꯆꯥꯒꯤ ꯁꯤꯡꯖꯨ ꯌꯣꯟꯕ ꯑꯃꯅ, ꯄꯣꯆꯥ ꯍꯅꯨꯕꯤꯅ ꯌꯣꯟꯕꯒ ꯍꯥꯏꯌꯦꯕꯀꯣ꯫ ꯑꯗꯨ ꯑꯗꯨꯝ ꯑꯍꯟꯗꯨꯅ ꯌꯣꯜꯂꯤꯉꯩꯗꯁꯨ ꯀꯌꯥꯝ ꯍꯥꯎꯏ ꯈꯪꯕ꯭ꯔꯥ? ꯁꯅꯥꯊꯣꯏꯒꯤꯅꯦ꯫ ꯃꯣꯏꯗꯤ ꯑꯃ ꯅꯥꯎꯆꯥꯗꯣ ꯅꯪꯁꯨ꯫ ꯂꯐꯨ ꯁꯤꯡꯖꯨ ꯌꯣꯟꯕ꯫ ꯍꯥꯎꯕꯅꯦ꯫ ꯂꯐꯨ ꯁꯤꯡꯖꯨ ꯍꯥꯎꯋꯦ꯫ ꯑꯗꯨ ꯂꯐꯨ ꯁꯤꯡꯖꯨ ꯐꯅ ꯑꯗꯨ ꯁꯂꯥꯝꯊꯣꯡꯒꯤꯗꯨꯁꯨ ꯍꯥꯎꯋꯤꯀꯣ ꯆꯤꯅꯦ꯫ ꯁꯂꯥꯝꯊꯣꯡꯒꯤ ꯑꯍꯜ ꯑꯃꯅ ꯌꯣꯟꯕꯗꯣ꯫ ꯇꯣꯉꯝꯕꯤꯗ꯫ ꯅꯪ ꯚꯤꯗꯤꯑꯣꯁꯤꯗ ꯈꯪꯗꯅ ꯌꯦꯡꯉꯝꯕ ꯑꯣꯏꯔꯝꯃꯗꯤ ꯅꯪ ꯑꯩꯕꯨ ꯇꯧ ꯉꯝꯃꯤ ꯍꯥꯏꯕꯁꯦ꯫ ꯉꯝꯃꯤꯅꯤ ꯀꯩꯅꯣ꯫ ꯌꯥꯔꯦ꯫ ꯁꯨꯃꯥꯏꯅ ꯍꯥꯏꯔꯕ, "ꯉꯝꯃꯤꯅꯤ ꯀꯩꯅꯣ, ꯑꯗꯨꯅꯕꯨꯗꯤ ꯁꯤꯡꯖꯨ ꯐꯝꯃꯤꯅꯤ" ꯍꯥꯏ꯫ ꯁꯤꯡꯖꯨ ꯌꯥꯝ ꯍꯨꯃꯥꯡꯕꯨ ꯁꯧꯒꯠꯂꯦ꯫ ꯅꯤꯡꯊꯝꯊꯥꯁꯤꯗ ꯏꯪꯉꯦ ꯍꯥꯏꯔꯝꯕꯗ꯫ ꯃꯣꯏ ꯆꯧ ꯃꯣꯃꯣ, ꯐ꯭ꯔꯥꯏ ꯔꯥꯏꯁꯅ ꯀꯌꯥꯝ ꯍꯥꯎꯗꯣꯏꯅꯣ? ꯑꯩꯈꯣꯏ ꯁꯤꯡꯖꯨ ꯕꯣꯔꯥ ꯍꯣꯏ, ꯁꯤꯡꯖꯨ ꯕꯣꯔꯥꯅ ꯚꯥꯔꯤꯗꯤ ꯍꯦꯜꯂꯤꯗ꯫ ꯑꯩꯗꯤ ꯀꯌꯥꯕꯨ ꯀꯜꯂꯛꯇꯦ꯫ ꯆꯧ ꯃꯣꯃꯣ ꯀꯌꯥ ꯀꯜꯂꯛꯇꯦ꯫ ꯁꯤꯡꯖꯨ, ꯑꯗꯨ ꯅꯨꯡꯗꯥꯡ ꯋꯥꯏꯔꯝꯒꯤ ꯑꯩꯈꯣꯏꯒꯤ ꯌꯨꯝꯗ ꯂꯩꯉꯥꯏ ꯅꯨꯡꯗꯥꯡ ꯋꯥꯏꯔꯝ ꯍꯣꯇꯦꯜꯗ ꯆꯉꯥꯡꯒ ꯕꯣꯔꯥ ꯀꯩꯀꯩ ꯆꯥꯕꯗꯣ, ꯃꯤꯛꯆꯔ ꯀꯩꯀꯩꯒ꯫ ꯃꯤꯛꯆꯔꯗꯤ ꯀꯣꯟ ꯊꯣꯛꯂꯛꯄꯅꯦ꯫ ꯑꯩꯈꯣꯏꯒꯤ RKꯒꯤ ꯃꯃꯥꯡꯒꯤꯗꯅꯦ, RK hotel ꯍꯧꯖꯤꯛꯇꯤ ꯐꯝꯈꯤꯗꯔꯦꯀꯣ, ꯑꯩꯈꯣꯏ ꯗꯨꯀꯥꯟ ꯂꯩꯔꯤꯉꯩꯗꯅꯦ ꯐꯝꯃꯝꯃꯦꯕ ꯅꯍꯥꯟꯋꯥꯏ꯫ ꯑꯗꯨꯏ ꯄꯔꯥꯊꯥꯗꯣ ꯅꯪꯁꯨ ꯆꯥꯗ꯭ꯔꯗꯤ ꯏꯁ ꯈꯪꯗꯕꯩ ꯇꯥꯏꯞ ꯇꯧꯋꯤ꯫ ꯄꯔꯥꯊꯥ ꯈꯨꯍꯥꯎꯗꯣ ꯃꯃꯤꯡ ꯆꯠꯄꯅꯦ ꯗꯨꯀꯥꯟ꯫ RKꯒꯤ ꯄꯔꯥꯊꯥꯅ ꯍꯧꯕ ꯅꯠꯇꯦ꯫ ꯀꯩꯅꯣ? ꯃꯤꯗꯨꯅ ꯍꯧꯕꯩ ꯍꯥꯎꯕꯅꯦ꯫ ꯃꯤꯗꯣ ꯑꯍꯟꯅꯦ꯫ ꯍꯦꯛ ꯇꯧꯕ RK, ꯍꯦꯛ ꯇꯧꯕ RK꯫ ꯍꯦꯛ ꯇꯧꯕ ꯁꯤꯅꯥꯝ, ꯍꯦꯛ ꯇꯧꯕ ꯁꯤꯅꯥꯝ꯫ ꯍꯧꯖꯤꯛ ꯈꯠꯅꯅꯤ꯫ ꯑꯩ ꯍꯨꯃꯥꯡ ꯁꯧꯒꯠꯂꯛꯑꯦ, ꯑꯗꯨꯅꯅꯦ ꯑꯩ ꯁꯝ ꯄꯥꯏꯔꯤꯁꯦ, ꯍꯨꯃꯥꯡ ꯁꯧꯒꯠꯂꯛꯑꯦ꯫ ꯆꯥꯔꯤꯉꯩ ꯀꯅꯥꯅ ꯁꯝ ꯃꯥꯏ ꯄꯥꯏꯅꯒꯦ? ꯍꯨꯃꯥꯡ ꯁꯧꯋꯦ꯫ ꯆꯥꯎꯈꯠꯇꯕꯅꯤ꯫ ꯑꯩꯒꯤ ꯁꯝꯗꯤ ꯀꯩꯅꯣ? ꯃꯤ ꯁꯝꯗꯤ ꯄꯥꯏꯕ ꯌꯥꯗꯅ꯫ ꯀꯦꯜꯂꯛꯑꯗꯤ꯫ ꯍꯣꯏ꯫ ꯃꯣꯔꯣꯛꯁꯦ, ꯑꯩ ꯃꯣꯔꯣꯛꯁꯦ ꯌꯥꯝ ꯁꯥꯏ꯫ ꯃꯣꯔꯣꯛꯁꯤꯗꯅꯦ ꯑꯩ ꯍꯨꯃꯥꯡ ꯁꯧꯔꯛꯏꯁꯦ꯫ ꯃꯣꯔꯣꯛ ꯑꯇꯦꯛ ꯑꯇꯦꯛꯄ ꯌꯥꯝ ꯌꯥꯎꯋꯦꯕꯀꯣ꯫ ꯅꯪ ꯀꯅꯥ ꯆꯥꯎꯋꯦ? ꯑꯩ ꯆꯥꯗꯦ꯫ ꯍꯩ ꯃꯣꯔꯣꯛꯁꯦ ꯍꯨꯃꯥꯡ ꯁꯥꯏ, ꯍꯩ ꯃꯣꯔꯣꯛ꯫ ꯏꯪꯊꯝꯊꯥꯗ ꯏꯪꯉꯦ ꯁꯥꯍꯟꯒꯦ ꯍꯥꯏ ꯇꯥꯔꯗꯤ ꯃꯣꯔꯣꯛꯅ ꯑꯣꯏꯔꯝꯃꯦ꯫ ꯃꯣꯔꯣꯛ ꯆꯥꯔꯗꯤ ꯁꯥꯍꯟ ꯌꯥꯔꯦ ꯏꯁꯥ꯫ ꯊꯥꯖꯅꯤꯡꯗꯦ꯫ ꯍꯣꯔꯦꯟ ꯄ꯭ꯔꯨꯐ ꯇꯧꯔ ꯑꯣꯟꯅꯔꯛꯇꯅ ꯁꯤꯅꯤ꯫ ꯑꯩ ꯉꯁꯥꯏ ꯏꯅꯣꯁꯨ ꯂꯩ꯫ ꯃꯣꯏ ꯉꯁꯥꯏꯒꯤ ꯏꯪꯕꯩ ꯈꯨꯏꯪꯅꯦ꯫ ꯑꯩ ꯏꯁꯤꯡ ꯊꯦꯡꯅꯤꯡꯗ꯭ꯔꯀꯥꯟꯁꯤꯗ꯫ ꯑꯩꯈꯣꯏꯗꯤ ꯏꯁꯤꯡ ꯊꯦꯡꯅꯤꯡꯗꯦꯅ ꯏꯔꯨꯖꯗꯕꯗꯤ ꯇꯧꯗꯦ꯫ ꯑꯩꯈꯣꯏ ꯅꯨꯡꯇꯤꯒꯤ ꯏꯔꯨꯖꯍꯧꯗ꯭ꯔꯗꯤ ꯍꯩꯅꯗꯦꯗ꯫ ꯏꯁꯤꯡ ꯆꯥꯔ ꯏꯁꯤꯡ ꯊꯦꯡ, ꯅꯨꯡꯗꯥꯡꯗ ꯏꯔꯨ ꯁꯨꯡꯖ ꯂꯨꯖꯔꯝꯃꯔꯣꯏꯅ ꯈꯜꯂꯝꯃꯤ꯫ ꯑꯩ ꯅꯣꯡꯃ ꯏꯔꯨꯖꯍꯧꯗ꯭ꯔꯗꯤ ꯏꯁꯥ ꯍꯩꯅꯗꯦ꯫ ꯁꯤꯗꯤ ꯍꯦꯕꯤꯠ ꯑꯃꯅꯦ ꯑꯩꯒꯤ꯫ ꯅꯪꯁꯨ꯫ ꯍꯩꯅꯗꯦ꯫ ꯅꯪꯗꯤ ꯏꯪꯊꯝꯊꯥꯗ ꯏꯪꯈ꯭ꯔꯕ ꯏꯁꯤꯡ ꯑꯏꯪꯕ ꯁꯥꯋꯔꯗꯒ ꯊꯥꯗꯔ ꯂꯨꯖꯗꯥꯏꯅꯦ? ꯑꯏꯪꯕꯗ ꯂꯨꯖꯕ ꯅꯨꯡꯉꯥꯏꯌꯦ꯫ ꯏꯁꯤꯡ ꯑꯁꯥꯕ ꯂꯨꯖꯕꯗꯣ ꯀꯥꯟꯗꯦ꯫ ꯉꯥꯏꯍꯥꯛꯇꯪꯒꯤ ꯅꯨꯡꯉꯥꯏꯕ ꯋꯥꯅꯦꯕ꯫ ꯍꯦꯛ ꯂꯣꯏꯕꯒ ꯇꯩꯊꯣꯛꯅꯕ ꯍꯣꯠꯅꯔꯤꯉꯩꯗ꯫ ꯑꯩ ꯅꯍꯥꯟ ꯅꯣꯡꯃꯗꯤ ꯏꯁꯤꯡꯁꯦ ꯀꯩꯅꯣ ꯇꯧꯍꯧꯗ꯭ꯔꯦꯕꯀꯣ, ꯁꯥꯍꯜꯍꯧꯗ꯭ꯔꯦ꯫ ꯑꯗꯨꯗ ꯏꯔꯨꯖꯗꯕꯗꯤ ꯌꯥꯗ꯭ꯔꯕ, ꯀꯣꯛ ꯁꯨꯝ ꯆꯤꯛꯈꯠꯂꯕ ꯏꯔꯨꯖꯍꯧꯗꯕꯗ꯫ ꯅꯣꯡꯃ ꯍꯦꯛ ꯏꯔꯨꯖꯍꯧꯗꯕꯗ ꯑꯩꯗꯤ ꯀꯣꯛ ꯍꯦꯛꯇ ꯆꯤꯛꯑꯦꯕ꯫ ꯑꯗꯨꯗ ꯁꯥꯋꯔꯗꯩ, ꯏꯪꯈ꯭ꯔꯕ ꯁꯥꯋꯔꯗꯨꯗꯩ ꯊꯥꯗꯕꯗ ꯏꯁꯥꯁꯦ ꯈꯪꯕ ꯋꯥꯅꯤ ꯏꯇꯣꯟꯗ꯫ ꯑꯗꯨ ꯅꯪꯗꯤ ꯑꯗꯨ ꯍꯦꯛ ꯊꯥꯗꯕꯒꯗꯤ ꯀꯩꯅꯣ ꯇꯧꯋꯦ, ꯁꯥꯒꯠꯂꯤ꯫ ꯏꯁꯥꯗꯨ ꯅꯨꯡꯉꯥꯏꯔꯦꯕ꯫ ꯆꯣꯠ ꯂꯣꯏꯔꯀꯥꯟꯗ ꯉꯥꯏꯍꯥꯛꯇꯪ ꯍꯦꯛ ꯑꯍꯥꯟꯕ ꯊꯥꯗꯕꯗꯣ, ꯑꯗꯨꯗ ꯑꯗꯨ ꯁꯥꯕꯣꯟ ꯑꯣꯏꯔꯀꯥꯟꯗ ꯆꯤꯡ ꯂꯥꯎꯕꯩ ꯋꯥꯅꯦꯕ꯫ ꯑꯗꯨꯒ ꯁꯥꯕꯣꯟ ꯑꯣꯏꯔꯀꯥꯟꯗ ꯑꯃꯨꯛ ꯊꯥꯗꯔꯛꯅꯤ ꯈꯟꯕꯗꯅꯦ ꯏꯁꯥꯁꯦ ꯂꯥꯏꯃꯟ ꯈꯥꯡꯉꯦ꯫ ꯅꯝꯗꯅꯗꯤ ꯊꯥꯗꯔꯦꯗꯅ, ꯈꯪꯄ꯭ꯔꯦꯛ ꯈꯪꯉꯒ ꯑꯗꯨꯒ ꯑꯗꯨꯝ ꯀꯩꯝ ꯇꯧꯗꯕꯅꯦ꯫ ꯉꯥꯏꯍꯥꯛ ꯂꯩꯔ ꯑꯗꯨꯝ ꯐꯔꯛꯄꯅꯦ꯫ ꯑꯗꯨꯒ ꯁꯥꯒꯠꯂꯛꯄꯅꯦ ꯍꯛꯆꯥꯡ꯫ ꯉꯁꯥꯏ ꯍꯥꯏꯗꯣꯛꯈꯤꯕꯗꯣ ꯄ꯭ꯔꯚꯥꯁꯇ ꯂꯣꯏ ꯆꯥꯊꯣꯛ ꯇꯥꯔꯦ ꯀꯩꯅꯣꯁꯦ꯫ ꯉꯝꯗꯣꯏ ꯃꯥꯟꯗ꯭ꯔꯦ꯫ ꯑꯩꯅ ꯐ꯭ꯔꯥꯏ ꯔꯥꯏꯁ ꯑꯣꯏꯅ ꯆꯥꯕ꯫ ꯇꯜꯂꯦ꯫ ꯑꯩ ꯆꯥꯔꯤꯕ ꯑꯃ ꯆꯥꯒꯦ꯫ ꯑꯩ ꯐ꯭ꯔꯥꯏ ꯔꯥꯏꯁ ꯑꯣꯏꯅ ꯆꯥꯒꯦ꯫ ꯑꯩ ꯉꯝꯃꯛꯇꯔꯦꯕ꯫ ꯑꯩꯈꯣꯏꯁꯦ ꯃꯤꯠꯅꯗꯤ ꯀꯥꯝꯃꯦ ꯍꯥꯏꯔꯝꯃꯅꯤꯀꯣ ꯃꯤ ꯈꯨꯗꯤꯡꯃꯛꯅ꯫ ꯍꯥꯏꯕꯗꯤ ꯑꯗꯨꯝ ꯌꯥꯝ ꯌꯥꯝꯗꯤ ꯄꯨꯊꯣꯛꯑꯦ, ꯑꯗꯨꯒ ꯂꯣꯏ ꯂꯣꯏ ꯆꯥꯗꯦ꯫ ꯃꯤꯠꯅ ꯀꯥꯔꯝꯗꯕ ꯀꯅꯥ ꯂꯩꯒꯦ? ꯍꯥꯎꯋꯦ, ꯐ꯭ꯔꯥꯏ ꯔꯥꯏꯁ꯫ ꯆꯥꯎ꯫ ꯆꯥꯅꯤꯡꯗꯦ, ꯑꯩ ꯁꯤ ꯑꯝꯇ ꯂꯣꯏꯈꯤꯒꯦ꯫ ꯑꯝꯇ ꯁꯤꯁꯨ ꯍꯥꯎꯋꯦ꯫ ꯁꯤꯁꯨ ꯊꯝ, ꯑꯗꯨꯁꯨ ꯊꯝ꯫ ꯀꯥꯟꯅꯔꯣꯏ꯫ ꯐ꯭ꯔꯥꯏ ꯔꯥꯏꯁ ꯍꯥꯎꯋꯦ꯫ ꯏꯈꯨꯠꯃꯛꯅ ꯇꯧꯖꯕꯅꯤꯅ ꯍꯥꯏꯇꯥꯔꯦ꯫ ꯏꯈꯨꯠꯃꯛꯅ ꯉꯧꯖꯕꯅꯤꯅ ꯍꯥꯎꯋꯦ ꯑꯗꯣ꯫ ꯃꯍꯤ ꯊꯛꯅꯤꯡꯗꯦ ꯑꯩꯗꯤ꯫ ꯏꯁꯤꯡ ꯑꯣꯏꯔꯣ, ꯑꯃ ꯑꯣꯏꯔꯣ, ꯊꯛꯆꯟꯕꯁꯦ ꯄꯨꯛ ꯌꯥꯝ ꯊꯜꯂꯦ꯫ ꯀꯃꯥꯏꯅ? ꯁꯤꯌꯣꯔ꯫ ꯀꯥꯂꯦꯟꯗꯩꯗꯤ ꯕꯣꯗꯤ ꯁꯦꯝꯗꯕ ꯌꯥꯔꯔꯣꯏ꯫ ꯍꯧꯖꯤꯛ ꯅꯤꯡꯊꯝꯊꯥ ꯐꯖꯅ ꯆꯥꯁꯜꯂꯕꯅꯤꯅ ꯅꯣꯏꯔꯦ꯫ ꯅꯪ ꯑꯗꯨꯝ ꯍꯥꯏꯖꯧ, ꯑꯩꯉꯣꯟ ꯍꯥꯏ꯫ ꯍꯥꯏ ꯍꯥꯏ꯫ ꯍꯥꯏ ꯍꯥꯏ꯫ ꯅꯪꯕꯨ ꯍꯧꯖꯤꯛꯇ ꯍꯥꯏꯈꯤꯗꯥꯏꯅꯦ? ꯌꯥꯗ꯭ꯔꯦ, ꯑꯣꯛ ꯑꯣꯜꯂꯦꯅ꯫ ꯑꯣꯟꯗꯦ, ꯑꯣꯟꯗꯦ, ꯑꯩ ꯑꯣꯟꯗꯦ꯫ ꯑꯣ, ꯑꯩꯕꯨꯗꯤ ꯑꯣꯜꯂꯦ꯫ ꯑꯩ ꯇꯁꯦꯡꯅ ꯑꯩ ꯅꯣꯏ, ꯌꯥꯝ ꯅꯣꯏꯈꯠꯂꯦ, ꯑꯩ ꯈꯪꯉꯦ꯫ ꯍꯥꯟꯅ ꯑꯩꯒꯤ ꯚꯤꯗꯤꯑꯣ ꯀꯩꯀꯩ, ꯍꯣꯏ, ꯍꯥꯟꯅꯁꯨ ꯑꯗꯨꯝ ꯅꯣꯏꯀꯣ, ꯅꯣꯏꯔꯁꯨ ꯀꯥ ꯍꯦꯟꯅ ꯁꯨꯃꯥꯏꯅ ꯅꯣꯏꯕꯗꯨꯗꯤ ꯇꯧꯗꯦꯕ꯫ ꯍꯟꯗꯛꯇꯤ ꯐꯖꯅ ꯅꯣꯏꯈꯠꯄ ꯋꯥꯅꯤ꯫ ꯍꯥꯟꯅ ꯅꯣꯏꯔꯁꯨ ꯌꯥꯝ ꯀꯟꯅ ꯀꯩꯅꯣ ꯇꯧꯕꯗꯨꯗꯤ ꯑꯣꯏꯈꯤꯗꯦꯕ꯫ ꯑꯩ ꯁꯨꯝ ꯌꯦꯡꯕ, ꯐꯣꯇꯣ ꯀꯩꯀꯩ ꯍꯥꯟꯅꯒꯤ ꯐꯣꯇꯣ ꯁꯨꯝ ꯌꯦꯡꯉꯒ ꯍꯧꯖꯤꯛ ꯌꯦꯡꯕꯗꯨꯗ ꯑꯩꯁꯦ ꯅꯣꯏꯔꯖꯥꯠꯅꯤꯀꯣ꯫ ꯃꯤ ꯈꯨꯗꯤꯡꯃꯛ ꯂꯣꯏꯅ ꯈꯜꯂꯝꯃꯅꯤ꯫ ꯅꯣꯏꯗꯕ ꯀꯅꯥ ꯂꯩꯔꯝꯗꯣꯏꯅꯣ? ꯅꯣꯏꯗꯕ ꯂꯩ, ꯅꯣꯏ ꯌꯥꯗꯕ ꯃꯤꯗꯤ ꯅꯣꯏꯗꯦ꯫ ꯑꯩꯁꯨ ꯅꯣꯏ ꯌꯥꯗ꯭ꯔꯤꯗꯨ ꯅꯍꯥꯟꯋꯥꯏ꯫ ꯑꯗꯨ ꯍꯟꯗꯛ ꯃꯤ ꯅꯣꯏ ꯌꯥꯗꯕ ꯃꯤ ꯂꯩ꯫ ꯑꯩꯁꯨ ꯅꯣꯏ ꯌꯥꯗ꯭ꯔꯤ ꯅꯍꯥꯟꯈꯣꯏ꯫ ꯍꯣꯏ, ꯑꯗꯨꯅꯦ꯫ ꯑꯩ ꯆꯥꯔꯤ ꯈꯨꯆꯥꯗꯨꯒ, ꯀꯔꯤ, ꯅꯣꯏ ꯌꯥꯗꯦ, ꯅꯣꯏ ꯌꯥꯗꯦ ꯍꯥꯏꯔꯝꯕꯗꯨꯅ꯫ ꯍꯣꯏ꯫ ꯑꯩꯅ ꯆꯥꯔꯤ ꯈꯨꯆꯥꯗꯨꯒꯅ ꯑꯩꯅ ꯍꯦꯛ ꯉꯥꯡꯕꯗꯣ ꯑꯗꯨꯒ꯫ ꯋꯦꯠ ꯍꯦꯟꯒꯠꯂꯛꯏꯗꯨꯅꯤ꯫ ꯌꯨꯝꯗꯁꯨ ꯍꯥꯏꯔꯦ꯫ ꯑꯣꯛ ꯃꯌꯥꯝꯒꯤ ꯃꯔꯛꯇ ꯅꯪ ꯍꯦꯛ ꯍꯥꯏꯕꯗꯣ ꯍꯤꯡꯖꯅꯤꯡꯗ꯭ꯔꯦꯅ, ꯂꯥꯁ ꯅꯪ ꯑꯣꯏ ꯑꯣꯛ ꯑꯣꯏ꯫ ꯑꯣꯛ ꯃꯌꯥꯝ ꯃꯔꯛꯇ ꯃꯥ ꯍꯤꯡꯖꯅꯤꯡꯗ꯭ꯔꯦ ꯍꯥꯏꯔꯝꯕꯅꯦ, ꯑꯗꯨ ꯃꯥ ꯑꯣꯏ ꯑꯣꯛ ꯑꯣꯜꯂꯦ꯫ ꯑꯩꯈꯣꯏ ꯍꯧꯖꯤꯛꯀꯥꯟ ꯑꯩꯈꯣꯏ ꯌꯨꯝꯗꯗꯤ ꯑꯣꯛ ꯑꯣꯏꯕ ꯑꯝꯇ ꯂꯩꯇ꯭ꯔꯤ꯫ ꯀꯩꯗ? ꯋꯥꯆꯞ ꯑꯃꯗꯨꯅ꯫ ꯂꯣꯏꯅꯃꯛ ꯃꯌꯥꯡ ꯀꯪꯁꯜꯂꯦ꯫ ꯁ꯭ꯇ꯭ꯔꯤꯝ ꯑꯦꯟ ꯇ꯭ꯔꯤꯝ ꯑꯣꯏꯈ꯭ꯔꯕ? ꯑꯣꯛ ꯃꯥꯟꯕ ꯑꯝꯇ ꯌꯥꯎꯗ꯭ꯔꯦ꯫ ꯅꯍꯥꯟꯋꯥꯏꯗꯤ ꯑꯣꯛ ꯉꯥꯛꯇꯅꯦ꯫ ꯌꯥꯝꯁꯨ ꯈꯪꯖꯍꯧꯕꯗꯣ꯫ ꯑꯣꯛ ꯑꯣꯏꯗꯕ ꯑꯝꯇ ꯌꯥꯎꯗꯦ꯫ ꯗꯤꯄꯛꯀꯗꯣ ꯐꯖ ꯍꯟꯊꯔꯦ ꯀꯩꯅꯣ꯫ ꯑꯩꯗꯤ ꯑꯇꯩꯗ ꯑꯝꯇ ꯍꯥꯏꯔꯣꯏ, ꯏꯅꯨꯡꯉꯥꯟꯕ꯫ ꯏꯅꯨꯡꯉꯥꯟꯕꯗꯤ ꯐꯖꯅ ꯄꯨꯊꯣꯛ ꯌꯥꯏ꯫ ꯃꯥꯏꯗꯤ ꯐꯖꯅ ꯀꯩꯅꯣ ꯇꯧ ꯌꯥꯏ꯫ ꯍꯥꯟꯅꯗꯤ ꯁꯨꯃꯥꯏꯅ ꯃꯥꯏ ꯍꯥꯟꯅꯩ ꯈꯨꯅꯣꯏꯗꯣ ꯄꯨꯔꯥ ꯄꯟꯗꯥꯅꯦ꯫ ꯁꯣꯃꯣꯗꯣ꯫ ꯏꯅꯨꯡꯉꯥꯟꯕ ꯇꯥꯔꯒ ꯁꯥꯎꯔ꯫ ꯏꯅꯨꯡꯉꯥꯟꯕ, ꯅꯪꯁꯦ ꯍꯥꯟꯅꯗꯤ ꯁꯣꯃꯣꯅꯤꯀꯣ, ꯍꯧꯖꯤꯛꯇꯤ ꯀꯩ ꯑꯣꯏꯔꯦ? ꯍꯧꯖꯤꯛꯇꯤ ꯃꯤꯁꯇꯔ ꯃꯦꯂꯟꯒ ꯊꯣꯛ ꯌꯥꯔꯦ ꯍꯧꯖꯤꯛꯇꯤ꯫ ꯊꯣꯛꯇꯣꯏꯅꯤ ꯀꯩꯅꯣ ꯈꯜꯂꯒ꯫ ꯑꯗꯨꯅꯦ ꯍꯥꯏꯁꯦ꯫ ꯍꯧꯖꯤꯛꯇꯤ ꯌꯥꯝ ꯐꯖꯔꯦ, ꯌꯥꯝ ꯃꯑꯣꯡ ꯌꯥꯝ ꯇꯥꯔꯦ ꯏꯅꯨꯡꯉꯥꯟꯕ꯫ ꯑꯉꯥꯡ ꯌꯥꯝ ꯑꯣꯏꯔꯦ꯫ ꯍꯣꯏ, ꯑꯉꯥꯡꯕꯨꯗꯤ ꯑꯣꯏꯔꯤ, ꯑꯗꯨ ꯑꯣꯏꯔꯁꯨ ꯍꯣꯠꯅꯕ ꯀꯜꯂꯦꯕ ꯕꯣꯗꯤꯒꯤꯗꯃꯛ꯫ ꯍꯛꯆꯥꯡ ꯐꯕꯅ ꯂꯟꯅꯤ ꯍꯥꯏꯗꯣ ꯑꯗꯨꯅꯤ ꯃꯥ ꯇꯧꯔꯤꯗꯣ꯫ ꯍꯛꯆꯥꯡ ꯐꯕꯅ ꯂꯟꯅꯤ꯫ ꯑꯗꯨ ꯑꯩꯈꯣꯏ ꯏꯆꯤꯟ ꯏꯅꯥꯎꯁꯨ ꯑꯗꯨꯝ ꯅꯣꯏꯌꯦꯕꯀꯣ, ꯏ ꯂꯣꯏ ꯆꯥꯎꯋꯦ꯫ ꯑꯗꯨ ꯀꯥ ꯍꯦꯟꯅ ꯅꯣꯏꯕꯗꯤ ꯑꯣꯏꯗꯦ꯫ ꯑꯩꯈꯣꯏ ꯆꯦ ꯑꯃꯗꯤ, ꯑꯩꯈꯣꯏ ꯆꯦ ꯌꯥꯏꯃꯗꯨꯗꯤ ꯅꯣꯏꯔꯝꯃꯦ, ꯑꯗꯨ ꯍꯧꯖꯤꯛꯇꯤ ꯐꯔꯦ꯫ ꯅꯣꯏꯕꯗꯤ ꯑꯀꯥꯏꯕ ꯅꯠꯇꯦ ꯀꯩꯅꯣ, ꯅꯣꯏꯕ ꯑꯀꯥꯏꯕ ꯅꯠꯇꯦ꯫ ꯀꯩꯅꯣ, ꯑꯅꯥꯕ ꯂꯩꯔꯛꯇꯕ ꯂꯣꯏꯔꯦ꯫ ꯅꯣꯏꯕꯁꯦ, ꯅꯣꯏꯕꯒꯤ ꯈ꯭ꯋꯥꯏ ꯏꯖꯠ ꯉꯥꯛꯄ ꯍꯥꯏꯕꯁꯦ ꯃꯃꯥ ꯃꯄꯥꯒꯤ ꯏꯖꯠ ꯉꯥꯛꯄ꯫ ꯅꯣꯏꯕ ꯃꯁꯥꯁꯦ꯫ ꯀꯔꯤ? ꯍꯥꯟꯅ ꯅꯪꯕ ꯏꯃꯨꯡ ꯑꯣꯏꯁꯅꯨꯀꯣ, ꯅꯪꯕ ꯏꯃꯨꯡꯗ ꯊꯣꯛꯂꯛꯄ ꯑꯣꯏꯁꯅꯨ, ꯂꯣꯏ ꯅꯣꯏꯔꯗꯤ, "ꯑꯁ, ꯃꯃꯥ ꯃꯄꯥꯅ ꯌꯥꯝ ꯄꯤꯖꯔ ꯃꯥꯜꯂꯦ"ꯒ ꯍꯥꯏꯅꯕꯅꯦ꯫ ꯑꯗꯨꯅ ꯏꯅꯥꯛ ꯈꯨꯟꯕ ꯏꯃꯨꯡꯁꯦ ꯃꯌꯥꯡ ꯀꯪꯇ꯭ꯔꯤꯛ ꯀꯪꯇ꯭ꯔꯤꯛ ꯀꯪꯉꯒ ꯊꯣꯛꯂꯛꯄꯁꯦ, "ꯑꯁ, ꯄꯤꯖ ꯄꯤꯊꯛꯇ꯭ꯔ ꯃꯥꯜꯂꯦ, ꯄꯩꯁꯥ ꯄꯥꯏꯃꯟꯗꯅ, ꯂꯤꯛꯃꯟꯗꯅ ꯃꯆꯥꯁꯤꯕꯨ ꯄꯤꯖꯗ꯭ꯔ ꯃꯥꯜꯂꯦ" ꯍꯥꯏꯅꯕꯅꯦ꯫ ꯁꯤ ꯋꯥꯁꯦ꯫ ꯑꯗꯨꯒ ꯑꯅꯣꯏꯕ ꯏꯃꯨꯡꯁꯤꯅ ꯃꯃꯥ ꯃꯄꯥꯅ ꯑꯍꯥꯎ ꯑꯍꯥꯎꯕꯗ ꯄꯤꯖꯔ ꯃꯥꯜꯂꯦꯗ, ꯃꯆꯥꯁꯦ ꯌꯥꯝ ꯂꯨꯅ ꯇꯧꯕꯤꯔ ꯃꯥꯜꯂꯦꯗ ꯍꯥꯏꯕꯅꯦ ꯁꯤꯁꯤꯅ꯫ ꯑꯗꯨꯒ ꯃꯌꯥꯡ ꯀꯪꯕ, ꯏꯅꯥꯛ ꯈꯨꯟꯕ ꯃꯆꯥꯁꯤꯡ ꯃꯌꯥꯡ ꯀꯪꯒꯟꯕꯅꯦꯕ꯫ ꯑꯁ, ꯃꯃꯥ ꯃꯄꯥꯁꯦ ꯄꯩꯁꯥꯅ ꯂꯤꯛꯃꯟꯗꯅ, ꯄꯩꯁꯥ ꯄꯥꯏꯔꯤ ꯃꯇꯤꯛ ꯂꯤꯛꯃꯟꯗꯅ ꯃꯆꯥꯁꯦ ꯄꯤꯖꯅꯤ ꯈꯪꯗ꯭ꯔ ꯃꯥꯜꯂꯦ, ꯃꯌꯥꯡ ꯀꯪꯉꯦ ꯍꯥꯏꯅꯕꯅꯦ ꯁꯤ꯫ ꯅꯪꯁꯨ ꯇꯥꯔꯝꯅꯤꯗ꯫ ꯂꯥꯏꯅꯥ ꯄꯛꯇ ꯂꯣꯏꯔꯦ꯫ ꯂꯥꯏꯅꯥ ꯄꯛꯇ ꯂꯣꯏꯔꯦ꯫ ꯑꯗꯨ ꯐꯦꯠꯁꯤꯁꯨ ꯂꯥꯏꯅꯥ ꯃꯈꯜ ꯑꯃꯅꯤ꯫ ꯃꯥꯅꯤ꯫ ꯐꯦꯠꯁꯤꯁꯨ ꯑꯗꯨꯏ ꯅꯠꯇ꯭ꯔꯣ ꯑꯩꯈꯣꯏ ꯃꯅꯤꯄꯨꯔꯗ ꯌꯨꯝꯊꯣꯡ ꯈꯨꯗꯤꯡꯒꯤ BP ꯅꯥꯔꯦꯒ, ꯗꯥꯏꯕꯦꯇꯤꯁ ꯅꯥꯔꯦꯒ, ꯈ꯭ꯋꯥꯡ ꯅꯥꯔꯦꯒ, ꯑꯗꯨ ꯅꯥꯔꯦꯒ, ꯑꯗꯥ ꯅꯥꯔꯦꯒ, ꯂꯥꯏꯅꯥ ꯄꯛꯇꯕ ꯏꯃꯨꯡ ꯑꯝꯇ ꯌꯥꯎꯗꯦ꯫ ꯑꯗꯨꯅ ꯌꯥꯎꯔꯦ, ꯂꯥꯏꯅꯥ ꯄꯛꯄ ꯉꯥꯛꯇ ꯑꯣꯏꯗꯦ꯫ ꯑꯝꯇ ꯅꯣꯛꯑꯝꯃꯨꯗꯅ ꯅꯪꯁꯨ ꯂꯣꯏꯔꯝꯗꯥꯏꯁꯤꯗ꯫ ꯆꯧꯒꯤ ꯃꯥ ꯕꯤꯛ ꯊꯜ ꯂꯣꯏ ꯂꯣꯏꯊꯣꯛꯈ꯭ꯔꯦ꯫ ꯑꯩꯗꯤ ꯆꯥ ꯉꯝꯗ꯭ꯔꯦ꯫ ꯃꯣꯔꯣꯛ ꯁꯥꯈꯤꯕ꯫ ꯃꯣꯔꯣꯛ ꯁꯥꯕꯗ ꯇꯥꯗꯦ, ꯑꯩ ꯐꯖꯅ ꯆꯥꯕꯅꯦꯀꯣ꯫ ꯃꯣꯔꯣꯛ ꯁꯥꯕꯅꯦ꯫ ꯑꯩ ꯃꯣꯔꯣꯛ ꯁꯥꯏ, ꯍꯨꯃꯥꯡ ꯁꯧꯋꯦ꯫ ꯁꯝꯒ ꯄꯥꯏ ꯄꯥꯏꯗꯣ ꯍꯨꯃꯥꯡ ꯁꯧꯔꯛꯄꯩꯅꯦꯕ꯫ ꯃꯊꯥ ꯁꯥꯔꯛꯄꯒꯤ꯫ ꯑꯗꯨ ꯑꯁꯤ ꯉꯝꯗ꯭ꯔꯦ꯫ ꯉꯝꯗꯔꯦ, ꯂꯣꯏꯗꯤ ꯆꯥꯁꯜꯂꯒꯦ꯫ ꯏꯅꯣ, ꯀꯩꯅꯣꯗꯣ, ꯑꯩ ꯁꯤꯃꯗꯤ ꯉꯝꯖꯜꯂꯒꯦ꯫ ꯑꯩ ꯑꯣꯛꯇꯤ ꯑꯣꯛꯑꯦ꯫ ꯑꯩ ꯑꯣꯛꯇꯤ ꯑꯣꯛꯑꯦ, ꯁꯤꯃꯗꯤ ꯉꯝꯖꯜꯂꯒꯦ, ꯉꯝꯗꯤ ꯉꯝꯖꯜꯂꯒꯦ꯫ ꯑꯗꯣ ꯃꯌꯥꯝ, ꯑꯩꯈꯣꯏ ꯍꯧꯖꯤꯛ ꯆꯥꯕꯁꯦ, ꯆꯥꯕꯗꯤ ꯉꯝꯗꯔꯦ꯫ ꯑꯗꯨ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯗꯨ ꯅꯪꯁꯨ ꯍꯥꯏꯒꯗꯕ ꯈꯔ ꯍꯥꯏꯔꯣ, ꯊꯧꯖꯜꯂꯝꯃꯣ ꯈꯔ꯫ ꯀꯟꯇꯦꯟꯒ ꯈꯪꯗꯦ꯫ ꯅꯝꯐꯝ ꯂꯥꯛꯐꯝ ꯈꯪꯗꯦ꯫ ꯑꯗꯨ ꯃꯌꯥꯝ ꯅꯨꯡꯁꯤꯕꯤꯗꯨꯅ ꯑꯩꯈꯣꯏ ꯆꯦꯅꯦꯜꯁꯦ ꯁꯞꯄꯣꯔꯠ ꯇꯧꯕꯤꯔꯛꯑꯣ, ꯁꯕꯁꯀ꯭ꯔꯥꯏꯕ ꯇꯧꯕꯤꯔꯛꯑꯣ, ꯂꯥꯏꯛ, ꯁꯤꯌꯔ ꯇꯧꯕꯤꯌꯣ꯫ ꯅꯧꯅ ꯌꯦꯡꯕ ꯃꯤꯈꯩꯅ, ꯁꯕꯁꯀ꯭ꯔꯥꯏꯕ ꯇꯧꯗ꯭ꯔꯤꯕ ꯃꯤꯁꯤꯡꯅ ꯁꯕꯁꯀ꯭ꯔꯥꯏꯕ ꯇꯧꯕꯤꯔꯝꯃꯣ, ꯑꯗꯨꯒ ꯁꯕꯁꯀ꯭ꯔꯥꯏꯕ ꯇꯧꯔꯕ ꯃꯤꯁꯤꯡꯗꯨꯅ ꯀꯃꯦꯟ ꯇꯧꯕꯤꯔꯝꯃꯣ, ꯑꯗꯒꯤ ꯃꯊꯪ ꯃꯈꯥ ꯀꯩꯀꯩ ꯅꯝꯊꯁꯤꯒꯦ ꯑꯗꯨꯁꯨ ꯍꯥꯏꯕꯤꯔꯝꯃꯣ꯫ ꯍꯣꯏ, ꯑꯩꯈꯣꯏ ꯑꯩꯈꯣꯏ ꯉꯥꯎꯔꯦ, ꯈꯪꯗ꯭ꯔꯦꯕ꯫ ꯑꯅꯧ ꯑꯅꯧꯕ ꯑꯗꯨꯝ ꯀꯩꯅꯣ ꯇꯧꯕꯤꯒꯦ꯫ ꯑꯗꯨꯒ ꯁꯤꯃꯁꯨ ꯍꯥꯏꯖꯍꯧꯒꯦ, ꯃꯌꯥꯝꯅ ꯑꯗꯨꯝ ꯑꯩꯉꯣꯟꯗ ꯑꯗꯨꯝ ꯍꯥꯏꯕꯤꯔꯛꯏꯀꯣ, ꯀꯣꯚꯔ ꯁꯣꯡ ꯁꯛꯄꯩꯁꯨ, ꯁꯤ ꯏꯁꯩꯁꯨ ꯁꯛꯄꯤꯔꯣ, ꯁꯤ ꯏꯁꯩꯁꯨ ꯁꯛꯄꯤꯔꯣ꯫ ꯑꯩ ꯍꯩꯕ ꯍꯩꯇꯕ ꯃꯌꯥꯝꯅ ꯅꯨꯡꯁꯤꯕꯤꯗꯨꯅ, ꯏꯁꯩ ꯄꯥꯝꯕꯁꯤꯡꯅ, "ꯑꯦ, ꯅꯪꯅ ꯁꯛꯏꯗꯣ ꯑꯗꯨꯝ ꯁꯨꯃꯥꯏ ꯁꯨꯃꯥꯏ ꯁꯛꯄꯤꯔꯣ" ꯍꯥꯏꯕꯗ ꯑꯩ ꯑꯗꯨꯝ ꯁꯛꯆꯕ ꯉꯥꯛꯇꯅꯦ, ꯀꯣꯚꯔ ꯁꯣꯡꯗꯨꯁꯨ꯫ ꯑꯗꯨ ꯃꯌꯥꯝꯅ ꯅꯨꯡꯁꯤꯕꯤꯔꯗꯤ ꯏꯁꯩꯁꯨ ꯑꯗꯨꯝ ꯈꯟꯕꯤꯔꯛꯑꯣ, ꯁꯤ ꯏꯁꯩꯁꯦ ꯁꯛꯄꯤꯔꯛꯑꯣꯅ ꯑꯩ ꯑꯗꯨꯝ ꯁꯛꯆꯔꯛꯀꯦ꯫ ꯑꯩꯅ ꯁꯛꯏꯕ ꯏꯁꯩ ꯃꯌꯥꯝꯗꯨꯁꯨ ꯃꯌꯥꯝꯅ ꯈꯜꯂꯛꯄ ꯉꯥꯛꯇꯅꯦ꯫ ꯑꯗꯨ ꯃꯌꯥꯝ, ꯑꯩꯈꯣꯏ ꯚꯤꯗꯤꯑꯣꯁꯦ ꯃꯇꯥꯡꯁꯤꯗ ꯂꯣꯏꯁꯤꯟꯖꯒꯦ꯫ Everyone, everyone, take care.